ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯔꯔ ꯁ꯭ꯇꯣꯔꯤ ꯑꯁꯤꯒꯤ ꯃꯃꯤꯡ ꯏ ꯊꯛꯄ ꯚꯨꯠ ꯋꯥꯔꯤ ꯑꯁꯤ ꯑꯁꯦꯡꯕ ꯊꯣꯛꯈꯤꯕ ꯋꯥꯔꯤꯗ ꯌꯨꯝꯐꯝ ꯑꯣꯏꯕ ꯋꯥꯔꯤꯅꯤ ꯋꯥꯔꯤ ꯑꯁꯤꯗ ꯁꯤꯖꯤꯟꯅꯔꯤꯕ ꯃꯤꯡꯁꯤꯡ ꯑꯁꯤꯁꯨ ꯑꯁꯦꯡꯕ ꯉꯥꯛꯇꯅꯤ ꯑꯗꯨꯒ ꯋꯥꯔꯤ ꯑꯁꯤꯗ ꯌꯥꯎꯔꯤꯕ ꯑꯃꯥꯏꯕꯁꯤꯡ ꯑꯁꯤꯒꯤ ꯃꯃꯤꯡꯁꯤꯡ ꯑꯁꯤꯁꯨ ꯑꯁꯦꯡꯕ ꯃꯤꯡꯅꯤ ꯍꯧꯖꯤꯛꯄꯨꯗꯤ ꯂꯣꯏꯅꯃꯛ ꯂꯩꯈꯤꯗ꯭ꯔꯦ ꯌꯥꯝꯅ ꯍꯩꯊꯣꯏ ꯁꯤꯡꯊꯣꯏꯕ ꯃꯒꯨꯟ ꯂꯩꯕ ꯑꯃꯥꯏꯕ ꯉꯥꯛꯇꯅꯤ ꯋꯥꯔꯤ ꯑꯁꯤ ꯅꯧꯅ ꯂꯥꯏꯔꯝ ꯇꯤꯂꯝ ꯊꯤꯗꯅ ꯌꯨꯝ ꯁꯥꯔꯨꯕꯗꯒꯤ ꯊꯣꯛꯈꯤꯕ ꯈꯨꯗꯣꯡꯊꯤꯕ ꯊꯧꯗꯣꯛ ꯑꯃꯒꯤ ꯋꯥꯔꯤꯅꯤ ꯑꯗꯨꯗꯤ ꯃꯌꯥꯝ ꯋꯥꯔꯤ ꯑꯁꯤ ꯀꯔꯤ ꯀꯝꯗꯧꯕꯅꯣ ꯍꯥꯏꯕꯗꯨ ꯇꯥꯃꯤꯟꯅꯔꯁꯤ ꯊꯧꯕꯥꯜ ꯈꯦꯡꯃꯟꯗꯒꯤ ꯈꯔ ꯍꯥꯏꯊꯔꯒ ꯂꯩꯕ ꯂꯝ ꯑꯃꯗ ꯂꯩꯕ ꯅꯤꯂꯃꯅꯤ ꯃꯍꯥꯛ ꯍꯣꯝꯒꯥꯔꯗ ꯑꯃꯁꯨ ꯑꯣꯏꯔꯤ ꯍꯧꯖꯤꯛꯇꯤ ꯔꯤꯇꯤꯌꯔ ꯆꯠꯂꯦ ꯃꯥꯒꯤ ꯃꯆꯤꯟ ꯃꯅꯥꯎ 5ꯅꯤ ꯅꯨꯄꯥ 3 ꯅꯨꯄꯤ 2ꯅꯤ ꯃꯍꯥꯛꯅ ꯈ꯭ꯋꯥꯏꯗꯒꯤ ꯑꯍꯟ ꯃꯥꯒꯤ ꯑꯍꯜ ꯑꯃꯅ ꯃꯈꯣꯏꯒꯤ ꯂꯧ ꯍꯤꯡꯈꯣꯜꯁꯦ ꯌꯥꯝꯅ ꯊꯝꯕꯤꯔꯝꯗꯕꯅ ꯅꯤꯂꯃꯅꯤ ꯑꯃꯗꯤ ꯃꯥꯒꯤ ꯃꯆꯤꯟ ꯃꯅꯥꯎꯁꯤꯡꯅ ꯂꯩꯕꯗ ꯌꯥꯝꯅ ꯆꯤꯟꯈꯤ ꯃꯁꯤꯒꯤ ꯃꯇꯨꯡ ꯃꯆꯟꯅꯨꯄꯤ 2 ꯃꯌꯨꯝ ꯄꯥꯟꯈ꯭ꯔꯕ ꯃꯇꯨꯡ ꯈꯔ ꯀꯣꯝꯒꯗ꯭ꯔꯥ ꯈꯜꯂꯒ ꯅꯤꯂꯃꯅꯤ ꯑꯃꯗꯤ ꯃꯥꯒꯤ ꯃꯅꯥꯎ ꯅꯨꯄꯥꯁꯤꯡ ꯑꯗꯨꯒꯤ ꯃꯁꯥꯁꯤꯡ ꯑꯗꯨꯅ ꯍꯥꯟꯅꯗꯒꯤ ꯑꯃꯨꯛꯀ ꯍꯦꯟꯅ ꯆꯤꯜꯂꯤ ꯃꯁꯤꯗꯒꯤ ꯅꯤꯂꯃꯅꯤꯅ ꯑꯇꯣꯞꯄ ꯂꯝ ꯑꯃꯗ ꯂꯝ ꯂꯩꯗꯨꯅ ꯂꯩꯅꯅꯕ ꯁꯦꯝ ꯁꯥꯈꯤ ꯑꯁꯨꯝꯅ ꯂꯝ ꯊꯤꯔꯛꯄꯗ ꯂꯝ ꯑꯃ ꯐꯪꯈꯤ ꯂꯝꯗꯨ ꯐꯪꯂꯦ ꯍꯥꯏꯗꯅ ꯍꯔꯥꯎꯅꯤꯡꯉꯥꯏ ꯂꯩꯇꯦ ꯂꯝ ꯑꯗꯨ ꯂꯝꯍꯥꯡ ꯑꯣꯏꯅ ꯇꯧꯏ ꯃꯗꯨꯗ ꯌꯨꯝ ꯁꯥꯔꯒꯗꯤ ꯌꯨꯝꯗꯣꯡꯄꯣꯛ ꯍꯥꯏꯕꯗꯨ ꯑꯣꯏꯒꯗꯧꯔꯤꯕꯅꯤ ꯑꯗꯨꯕꯨ ꯑꯇꯣꯞꯄꯗ ꯂꯝ ꯂꯩꯇꯕꯗꯒꯤ ꯇꯉꯥꯏ ꯐꯗꯅ ꯃꯐꯝ ꯑꯗꯨꯗ ꯌꯨꯝ ꯁꯥꯗꯨꯅ ꯂꯩꯕ ꯇꯥꯈꯤ ꯑꯁꯨꯝꯅ ꯃꯐꯝ ꯑꯗꯨꯗ ꯌꯨꯝ ꯁꯥꯗꯨꯅ 2013ꯗ ꯁꯪꯒꯥꯗꯨꯅ ꯑꯥꯏꯒ꯭ꯌꯥ ꯄꯔꯈꯤꯠꯅ ꯅꯨꯡꯉꯥꯏ ꯌꯥꯏꯐꯕ ꯑꯣꯏꯅꯅꯕ ꯄꯨꯖꯥ ꯇꯧꯗꯨꯅ ꯂꯩꯈꯤ ꯑꯉꯛꯄꯅꯤ ꯌꯨꯝ ꯑꯗꯨꯒꯤ ꯁꯪꯒꯥꯕ ꯅꯨꯃꯤꯠꯇ ꯌꯨꯝ ꯑꯗꯨꯒꯤ ꯃꯅꯨꯡꯗ ꯐꯝꯕ ꯃꯤꯁꯤꯡꯅ ꯉꯥꯃꯨ ꯂꯧꯕꯒꯤ ꯃꯅꯝ ꯅꯝꯃꯤ ꯍꯥꯏꯅꯔꯛꯈꯤ ꯑꯗꯨꯕꯨ ꯈꯔ ꯑꯃꯅꯗꯤ ꯃꯤ ꯄꯣꯠꯂꯣꯏꯕꯒꯤ ꯍꯤꯡꯒꯥꯏ ꯃꯅꯝꯅꯤ ꯍꯥꯏꯗꯨꯅ ꯆꯤꯕꯣꯟ ꯉꯥꯡꯅꯈꯤ ꯑꯗꯨꯕꯨ ꯌꯥꯝꯅ ꯀꯟꯅꯗꯤ ꯋꯥ ꯂꯥꯎꯈꯤꯗꯦ ꯑꯁꯨꯝꯅ ꯌꯨꯝ ꯑꯗꯨꯗ ꯅꯤꯂꯃꯅꯤ ꯃꯥꯒꯤ ꯅꯨꯄꯤ ꯁꯨꯅꯤꯇꯥ ꯑꯃꯗꯤ ꯃꯈꯣꯏꯒꯤ ꯃꯆꯥ 3 ꯕꯤꯛꯀꯤ ꯑꯃꯗꯤ ꯄꯤꯟꯀꯤ ꯃꯣꯟꯇꯤ ꯃꯈꯣꯏ ꯄꯨꯟꯅ ꯌꯨꯝ ꯑꯗꯨꯗ ꯂꯩꯈꯤ ꯑꯁꯨꯝꯅ ꯌꯨꯝ ꯑꯗꯨꯗ ꯃꯈꯣꯏꯅ ꯂꯩꯔꯛꯄ ꯍꯞꯇꯥ ꯐꯥꯔꯛꯄꯗ ꯌꯨꯝ ꯑꯗꯨꯗ ꯍꯥꯟꯅꯒ ꯃꯥꯟꯅꯗꯕ ꯊꯧꯗꯣꯛ ꯀꯌꯥ ꯊꯣꯛꯄ ꯍꯧꯔꯛꯈꯤ ꯅꯨꯃꯤꯠꯇꯨ ꯅꯣꯡꯁꯨ ꯊꯤꯠꯂꯤ ꯆꯨꯏ ꯅꯨꯃꯤꯗꯥꯡꯒꯤ ꯃꯇꯝꯅꯤ ꯅꯤꯂꯃꯅꯤꯗꯤ ꯃꯥꯒꯤ ꯊꯕꯛ ꯃꯐꯝꯗꯒꯤ ꯍꯜꯂꯛꯇ꯭ꯔꯤ ꯃꯥꯁꯨ ꯅꯣꯡ ꯇꯥꯕꯗꯨꯗ ꯅꯣꯡ ꯍꯥꯡꯕ ꯉꯥꯏꯔꯒ ꯂꯩꯈ꯭ꯔꯦ ꯑꯁꯤꯒꯨꯝꯂꯕ ꯃꯇꯝ ꯑꯁꯤꯗ ꯅꯤꯂꯃꯅꯤꯒꯤ ꯌꯨꯝ ꯑꯗꯨꯗ ꯂꯩꯔꯤꯕ ꯃꯈꯣꯏ ꯃꯔꯤ ꯑꯗꯨꯒꯤ ꯃꯅꯨꯡꯗ ꯅꯤꯂꯃꯅꯤꯒꯤ ꯅꯨꯄꯤ ꯁꯨꯅꯤꯇꯥꯅ ꯆꯥꯛ ꯊꯣꯡꯂꯤ ꯑꯗꯨꯒ ꯄꯤꯟꯀꯤ ꯑꯃꯗꯤ ꯃꯣꯟꯇꯤꯗꯤ ꯇꯤꯚꯤ ꯌꯦꯡꯂꯤ ꯑꯗꯨꯒ ꯅꯥꯀꯜ ꯑꯃꯗꯅ ꯅꯤꯂꯃꯅꯤꯒꯤ ꯃꯆꯟꯅꯨꯄꯥ ꯕꯤꯛꯀꯤꯗꯤ ꯃꯥꯒꯤ ꯀꯥꯒꯤ ꯐꯃꯨꯡꯗ ꯂꯥꯏꯔꯤꯛ ꯄꯥꯔꯤ ꯇꯟꯖꯥ ꯑꯗꯨꯗ ꯂꯥꯏꯔꯤꯛ ꯄꯥꯗꯨꯅ ꯂꯩꯔꯤꯕ ꯕꯤꯛꯀꯤꯒꯤ ꯀꯥ ꯑꯗꯣꯝꯗ ꯃꯤ ꯑꯃ ꯗꯨꯡ ꯂꯥꯛꯏ ꯕꯤꯛꯀꯤꯗꯤ ꯃꯃꯥ ꯃꯆꯟꯁꯤꯡ ꯑꯣꯏꯔꯝꯒꯅꯤ ꯈꯟꯗꯨꯅ ꯊꯧꯁꯥꯔꯨꯗꯦ ꯑꯗꯨꯕꯨ ꯀꯥ ꯑꯗꯨꯒꯤ ꯃꯅꯥꯛ ꯌꯧꯔꯛꯂꯒ ꯀꯥ ꯑꯗꯨꯗ ꯆꯪꯂꯛꯄꯗꯗꯤ ꯃꯈꯣꯜꯗꯃꯛ ꯇꯥꯏ ꯃꯁꯛꯇꯤ ꯎꯈꯤꯗꯦ ꯃꯗꯨꯗ ꯂꯥꯏꯔꯤꯛ ꯄꯥꯔꯝꯕ ꯕꯤꯛꯀꯤꯅ ꯀꯣꯏꯌꯦꯡ ꯌꯦꯡꯉꯤ ꯑꯗꯨꯒ ꯃꯥꯒꯤ ꯀꯥ ꯑꯗꯨꯒꯤ ꯊꯣꯡꯗꯒꯤ ꯆꯤꯞꯊꯔꯒ ꯀꯣꯏꯌꯦꯡ ꯌꯦꯡꯉꯤ ꯑꯗꯨꯕꯨ ꯀꯅꯥ ꯑꯃꯠꯇ ꯆꯠꯈꯤꯕ ꯑꯃꯗꯤ ꯂꯥꯛꯈꯤꯕꯒꯤ ꯈꯨꯗꯝ ꯐꯪꯈꯤꯗꯦ ꯑꯁꯨꯝꯅ ꯌꯦꯡꯂꯤꯉꯩ ꯃꯥꯅ ꯍꯧꯖꯤꯛ ꯄꯥꯔꯝꯕ ꯂꯥꯏꯔꯤꯛꯇꯨ ꯀꯅꯥꯒꯨꯝꯕ ꯑꯃꯅ ꯐꯥꯛꯄꯒꯤ ꯃꯈꯣꯟ ꯇꯥꯔꯛꯄꯗꯒꯤ ꯇꯨꯡꯗ ꯁꯠ ꯂꯩꯁꯤꯟꯗꯨꯅ ꯌꯦꯡꯉꯤ ꯃꯇꯝ ꯑꯗꯨꯗ ꯃꯥꯅ ꯂꯥꯏꯔꯤꯛ ꯄꯥꯔꯝꯕ ꯐꯃꯨꯡ ꯃꯊꯛ ꯑꯗꯨꯗ ꯅꯨꯄꯤ ꯑꯃꯒꯤ ꯃꯑꯣꯡ ꯃꯥꯟꯕ ꯃꯨꯁꯨꯛ ꯃꯨꯕ ꯑꯃ ꯃꯃꯤꯗꯤ ꯀꯌꯥ ꯁꯦꯡꯗꯕꯤꯗ ꯈꯣꯡꯒ꯭ꯔꯥꯏ ꯆꯜꯂꯒ ꯐꯝꯂꯒ ꯃꯀꯣꯛ ꯅꯣꯟꯊꯔꯒ ꯂꯩꯔꯝꯈꯤ ꯃꯗꯨ ꯎꯔꯨꯕꯗ ꯕꯤꯛꯀꯤꯗꯨ ꯃꯃꯥ ꯁꯨꯅꯤꯇꯥꯕꯨ ꯀꯧꯗꯨꯅ ꯆꯥꯛꯈꯨꯝ ꯇꯝꯅ ꯆꯦꯜꯂꯛꯏ ꯑꯁꯨꯝꯅ ꯕꯤꯛꯀꯤꯅ ꯂꯥꯎꯗꯨꯅ ꯆꯦꯜꯂꯛꯄꯗ ꯇꯤꯚꯤ ꯌꯦꯡꯗꯨꯅ ꯂꯩꯔꯝꯕ ꯄꯤꯟꯀꯤ ꯑꯃꯗꯤ ꯃꯣꯟꯇꯤꯁꯨ ꯀꯩꯗꯧꯕ ꯌꯥꯎꯔꯕꯖꯥꯠꯅꯣ ꯍꯥꯏꯗꯨꯅ ꯃꯈꯣꯏꯁꯨ ꯆꯥꯛꯁꯪꯂꯣꯝꯗ ꯆꯦꯟꯁꯤꯜꯂꯛꯏ ꯃꯗꯨꯗ ꯕꯤꯛꯀꯤꯅ ꯃꯃꯥ ꯃꯆꯟꯁꯤꯡꯗ ꯃꯥꯅ ꯍꯧꯖꯤꯛ ꯎꯈꯤꯕꯗꯣ ꯇꯝꯈꯤ ꯃꯗꯨꯗ ꯃꯃꯥ ꯁꯨꯅꯤꯇꯥꯅ ꯍꯦꯔꯥ ꯋꯥꯈꯜꯅ ꯑꯣꯏꯔꯝꯒꯅꯤ ꯂꯥꯎ ꯑꯩꯈꯣꯏ ꯄꯨꯟꯅ ꯌꯦꯡꯉꯨꯁꯤ ꯑꯁꯤ ꯍꯥꯏꯗꯨꯅ ꯁꯨꯅꯤꯇꯥ ꯄꯤꯟꯀꯤ ꯃꯣꯟꯇꯤ ꯑꯃꯗꯤ ꯕꯤꯛꯀꯤ ꯃꯈꯣꯏ ꯄꯨꯟꯅ ꯕꯤꯛꯀꯤꯒꯤ ꯀꯥ ꯇꯝꯅ ꯂꯥꯛꯂꯦ ꯑꯁꯨꯝꯅ ꯂꯥꯛꯂꯒ ꯌꯦꯡꯕꯗꯗꯤ ꯀꯔꯤꯁꯨ ꯂꯩꯔꯝꯗꯦ ꯃꯗꯨꯗ ꯁꯨꯅꯤꯇꯥꯅ ꯀꯅꯥꯁꯨ ꯂꯩꯇ꯭ꯔꯤꯁꯤꯗꯤ ꯐꯔꯦ ꯏꯃꯥ ꯆꯥꯛ ꯂꯣꯏꯁꯤꯜꯂꯨꯈꯤꯒꯦ ꯂꯥꯏꯔꯤꯛꯇꯣ ꯄꯥꯔꯣ ꯉꯁꯤꯗꯤ ꯅꯣꯏ ꯕꯕꯥꯁꯨ ꯑꯣꯟꯊꯣꯛꯅ ꯊꯦꯡꯈ꯭ꯔꯦ ꯅꯣꯡ ꯇꯥꯕꯁꯤꯗ ꯂꯥꯛꯄ ꯇꯜꯂꯕ꯭ꯔꯥ ꯀꯩꯅꯣ ꯈꯪꯗꯦ ꯑꯁꯨꯝꯅ ꯉꯥꯡꯗꯨꯅ ꯆꯥꯛꯈꯨꯝꯂꯣꯝꯗ ꯆꯪꯈꯤ ꯃꯆꯟꯅꯨꯄꯤ ꯄꯤꯟꯀꯤ ꯑꯃꯗꯤ ꯃꯣꯟꯇꯤꯁꯨ ꯇꯤꯚꯤ ꯌꯦꯡꯕ ꯆꯪꯈ꯭ꯔꯦ
ꯑꯗꯨꯕꯨ ꯌꯥꯝꯅ ꯉꯛꯄ ꯑꯃ ꯊꯦꯡꯅꯔꯤ ꯉꯁꯥꯏ ꯃꯈꯣꯏꯅ ꯊꯥꯔꯝꯕ ꯇꯤꯚꯤ ꯑꯗꯣ ꯃꯨꯊꯠꯂꯒ ꯂꯩꯔꯝꯂꯤ ꯃꯗꯨꯗ ꯄꯦꯟꯀꯤꯅ ꯏꯆꯦ ꯇꯤꯚꯤꯁꯤꯕꯨ ꯑꯩꯈꯣꯏ ꯃꯨꯊꯠꯂꯝꯕ꯭ꯔꯅꯦ ꯑꯁ ꯀꯥꯏꯗꯩꯅꯣ ꯃꯨꯊꯠꯂꯝꯗꯦꯗ ꯀꯣꯏꯂꯥꯎ ꯂꯥꯎꯅꯔꯛꯄꯗꯨꯗ ꯑꯗꯨꯝ ꯆꯦꯜꯂꯤꯗꯨꯗꯤ ꯑꯗꯨꯅꯤ ꯑꯁ ꯒ꯭ꯌꯥꯟꯒ ꯇꯥꯗ꯭ꯔꯦꯗ ꯆꯥꯛꯑꯖꯥꯠꯂꯣ ꯁꯤꯕꯣ ꯑꯁꯤ ꯍꯥꯏꯗꯨꯅ ꯇꯤꯚꯤꯗꯣ ꯑꯃꯨꯛ ꯑꯣꯟ ꯇꯧꯏ ꯑꯗꯨꯒ ꯑꯃꯨꯛ ꯌꯦꯡꯈ꯭ꯔꯦ ꯁꯣꯝꯗ ꯅꯤꯂꯃꯅꯤꯁꯨ ꯅꯣꯡ ꯈꯔ ꯄꯥꯊꯔꯛꯄꯗꯒꯤ ꯃꯌꯨꯝꯗ ꯍꯜꯂꯛꯂꯤ ꯅꯤꯂꯃꯅꯤꯅ ꯅꯣꯡ ꯍꯥꯡꯕ ꯉꯥꯏꯔꯤꯕꯁꯦ ꯆꯨꯝꯅ ꯂꯦꯞꯂꯒ ꯉꯥꯏꯕ ꯅꯠꯇꯦ ꯌꯨꯝꯂꯛꯇ ꯂꯩꯕ ꯕꯦꯟꯗꯔ ꯑꯃꯗ ꯐꯝꯂꯒ ꯌꯨ ꯊꯛꯂꯒ ꯉꯥꯏꯔꯤꯕꯅꯤ ꯑꯁꯨꯝꯅ ꯅꯤꯂꯃꯅꯤꯗꯨ ꯌꯨ ꯉꯥꯎꯔꯒ ꯌꯨꯝꯗ ꯍꯜꯂꯛꯄꯗ ꯃꯥꯒꯤ ꯌꯨꯝꯒꯤ ꯊꯣꯡꯒꯥꯟꯗꯒꯤ ꯀꯅꯥꯒꯨꯝꯕ ꯃꯤꯑꯣꯏ ꯈꯔ ꯊꯣꯔꯛꯂꯒ ꯄꯔꯞ ꯄꯔꯞ ꯆꯠꯈꯤꯕꯗꯨ ꯎꯈꯤ ꯃꯗꯨꯗ ꯅꯤꯂꯃꯅꯤꯅ ꯑꯦ ꯀꯔꯤꯅꯣꯅꯦ ꯀꯅꯥꯅꯣꯅꯦ ꯑꯩꯈꯣꯏꯗꯒꯤ ꯊꯣꯛꯈ꯭ꯔꯤꯕꯁꯤꯕꯣ ꯑꯩꯕꯨ ꯏꯕꯥꯏ ꯁꯨꯅꯤꯜꯗꯨꯕꯨ ꯂꯥꯛꯄ ꯆꯠꯂꯅꯦ ꯑꯁꯨꯝꯅ ꯅꯤꯂꯃꯅꯤꯗꯨ ꯋꯥꯈꯜ ꯇꯧꯗꯨꯅ ꯑꯁꯨꯝ ꯂꯥꯛꯄꯅ ꯃꯥꯒꯤ ꯊꯣꯡꯒꯥꯟ ꯖꯔꯣꯛꯂꯤ ꯃꯇꯝ ꯑꯗꯨꯗ ꯀꯗꯣꯝꯗꯒꯤꯅꯣ ꯈꯪꯗꯦ ꯌꯥꯝꯅ ꯅꯝꯊꯤꯕ ꯃꯤ ꯄꯣꯠꯂꯣꯏꯕꯒꯤ ꯃꯅꯝ ꯅꯝꯂꯛꯈꯤ ꯃꯗꯨꯗ ꯅꯤꯂꯃꯅꯤꯅ ꯀꯗꯥꯏꯗꯒꯤ ꯃꯅꯝꯅꯣꯅꯦ ꯑꯁꯤ ꯍꯥꯏꯗꯨꯅ ꯃꯅꯥꯇꯣꯟ ꯃꯦꯜꯂꯒ ꯃꯌꯨꯝꯗ ꯆꯪꯂꯛꯏ ꯃꯌꯨꯝ ꯌꯧꯔꯒ ꯃꯥꯒꯤ ꯅꯨꯄꯤ ꯁꯨꯅꯤꯇꯥ ꯑꯃꯗꯤ ꯃꯆꯥꯁꯤꯡꯕꯨ ꯀꯧꯏ ꯃꯗꯨꯗ ꯄꯦꯟꯀꯤꯅ ꯇꯥꯔꯗꯨꯅ ꯊꯣꯡ ꯑꯗꯣ ꯍꯥꯡꯏ ꯑꯁꯨꯝꯅ ꯄꯦꯟꯀꯤꯅ ꯆꯠꯈꯤꯉꯩ ꯃꯣꯟꯇꯤꯅ ꯇꯤꯚꯤ ꯌꯦꯡꯉꯒ ꯂꯩꯔꯤꯉꯩ ꯃꯥꯒꯤ ꯇꯨꯡꯗ ꯀꯅꯥꯒꯨꯝꯕ ꯑꯃ ꯆꯠꯈꯤꯕꯒꯤ ꯅꯨꯡꯁꯤꯠꯀꯤ ꯁꯥꯍꯨꯝ ꯐꯪꯈꯤ ꯃꯗꯨꯗ ꯃꯣꯟꯇꯤꯅ ꯍꯣꯏ ꯏꯃꯥ ꯍꯥꯏꯗꯨꯅ ꯇꯨꯡꯗ ꯈꯪꯍꯥꯏ ꯈꯪꯖꯤꯟ ꯑꯣꯏꯅ ꯌꯦꯡꯊꯣꯛꯏ ꯑꯗꯨꯕꯨ ꯀꯅꯥꯁꯨ ꯂꯩꯔꯝꯗꯦ ꯃꯁꯤꯗꯒꯤ ꯃꯥꯁꯨ ꯀꯤꯔꯛꯂꯗꯨꯅ ꯄꯤꯟꯀꯤ ꯍꯥꯏꯗꯨꯅ ꯀꯧꯗꯨꯅ ꯀꯥꯔꯗꯨꯗꯒꯤ ꯊꯣꯔꯛꯂꯤ ꯃꯍꯥꯛꯅ ꯊꯣꯔꯛꯄꯗ ꯆꯥꯛꯁꯪꯗ ꯃꯥꯒꯤ ꯃꯄꯥ ꯅꯤꯂꯃꯅꯤ ꯃꯃꯥ ꯁꯨꯅꯤꯇꯥ ꯑꯃꯗꯤ ꯃꯅꯥꯎꯅꯨꯄꯤ ꯄꯦꯟꯀꯤ ꯃꯈꯣꯏ ꯑꯍꯨꯝ ꯂꯩꯔꯝꯃꯤ ꯃꯗꯨꯗ ꯄꯦꯟꯀꯤꯅ ꯏꯆꯦ ꯀꯩꯗꯧꯔꯒꯦ ꯑꯗꯨ ꯀꯟꯅ ꯀꯧꯗꯨꯅ ꯂꯥꯛꯏꯗꯨꯕꯣ ꯃꯗꯨꯗ ꯃꯣꯟꯇꯤꯅ ꯀꯩꯁꯨ ꯇꯧꯗꯦꯗ ꯕꯕꯥꯅ ꯀꯔꯤ ꯂꯩꯔꯛꯀꯦꯅ ꯌꯦꯡꯕ ꯂꯥꯛꯏꯅꯦ ꯋꯥꯗꯨ ꯇꯥꯕꯗ ꯅꯤꯂꯃꯅꯤꯅ ꯌꯥꯝ ꯂꯩꯔꯛꯑꯕꯅꯤꯍꯦ ꯑꯁꯦ ꯌꯦꯟ ꯊꯣꯡꯕꯒ ꯂꯩꯔꯛꯂꯕꯅꯤ ꯑꯩꯅ ꯅꯣꯡ ꯍꯥꯡꯕ ꯉꯥꯏꯕ ꯑꯣꯏꯅ ꯑꯁꯨꯝ ꯐꯝꯃꯤꯉꯩꯗ ꯑꯩꯒꯤ ꯃꯇꯥꯎ ꯕꯤꯃꯣꯜꯗꯨ ꯀꯣꯛ ꯍꯦꯛ ꯊꯦꯡꯅꯔꯦ ꯑꯗ ꯑꯩꯅ ꯕꯤꯃꯣꯜ ꯍꯥꯏꯗꯨꯅ ꯀꯧꯔꯨꯕꯗ ꯃꯥꯅ ꯏꯇꯥꯎ ꯎꯗ ꯀꯨꯏꯔꯦꯗ ꯉꯥꯏꯍꯥꯛ ꯐꯝꯃꯨꯁꯤ ꯍꯥꯏꯗꯅ ꯄꯦꯛ ꯑꯃ ꯑꯅꯤ ꯆꯤꯡꯉꯨꯕꯅꯤ ꯃꯥꯅ ꯂꯩꯕꯤꯔꯛꯄꯅꯤꯁꯦ ꯅꯤꯂꯃꯅꯤꯒꯤ ꯋꯥꯗꯨ ꯇꯥꯕꯗ ꯁꯨꯅꯤꯇꯥꯅ ꯇꯥ ꯕꯤꯃꯣꯜꯗꯤ ꯁꯤꯟꯒ ꯌꯥꯝꯅ ꯄꯥꯏꯈ꯭ꯔ ꯃꯥꯜꯂꯦ ꯃꯄꯥꯟ ꯂꯝꯗꯒ ꯃꯆꯥ ꯃꯍꯩ ꯇꯝꯕ ꯊꯥꯏ ꯍꯥꯏ ꯃꯗꯨꯗ ꯅꯤꯂꯃꯅꯤꯅ ꯊꯥꯕꯅꯤ ꯑꯩꯈꯣꯏꯁꯨ ꯑꯩꯈꯣꯏ ꯕꯦꯀꯤꯁꯤ ꯇꯦꯟꯁꯤ ꯍꯦꯛ ꯂꯣꯏꯕꯒ ꯊꯥꯗꯧꯔꯤꯕꯅꯤꯅꯦ ꯋꯥꯗꯨ ꯇꯥꯕꯗ ꯁꯨꯅꯤꯇꯥꯅ ꯍꯣꯏ ꯏꯕꯦꯝꯃ ꯅꯣꯏ ꯇꯥꯆꯧꯗꯣ ꯆꯥꯛ ꯆꯥꯅꯅꯕ ꯀꯧꯔꯨꯔꯣ ꯆꯠꯂꯣ ꯃꯗꯨꯗ ꯃꯣꯟꯇꯤꯅ ꯄꯦꯟꯀꯤꯗ ꯂꯥꯛꯑꯣ ꯇꯥꯆꯧ ꯀꯧꯔꯨꯁꯤ ꯍꯥꯏꯗꯨꯅ ꯃꯈꯣꯏ ꯑꯅꯤ ꯆꯠꯈ꯭ꯔꯦ ꯑꯁꯨꯝꯅ ꯄꯦꯟꯀꯤ ꯑꯃꯗꯤ ꯃꯣꯟꯇꯤꯅ ꯍꯦꯛ ꯆꯠꯈꯤꯕꯒ ꯅꯤꯂꯃꯅꯤꯅ ꯑꯣꯟꯁꯤꯜꯂꯒ ꯍꯥꯏ ꯃꯃꯥ ꯉꯁꯤ ꯅꯨꯡꯗꯥꯡ ꯍꯧꯖꯤꯛ ꯑꯩꯈꯣꯏꯗ ꯀꯅꯥ ꯂꯥꯛꯑꯝꯒꯦꯅꯦ ꯑꯩꯈꯣꯏ ꯊꯣꯡꯒꯥꯟꯗ ꯃꯤ ꯑꯅꯤ ꯑꯍꯨꯝ ꯊꯣꯛꯂꯛꯏꯅꯦ ꯋꯥꯗꯨ ꯇꯥꯕꯗ ꯁꯨꯅꯤꯇꯥꯅ ꯀꯩ ꯋꯥꯅꯣꯗ ꯇꯨꯒ ꯆꯨꯡꯉꯤ ꯀꯅꯥꯝꯇꯁꯨ ꯂꯥꯛꯑꯝꯗꯦ ꯑꯗꯨꯒꯅꯦ ꯅꯆꯥꯅꯨꯄꯥ ꯕꯤꯀꯤꯁꯦ ꯉꯁꯥꯏꯗꯒꯤꯅꯤ ꯃꯥꯒꯤ ꯐꯃꯨꯡꯗ ꯃꯤ ꯐꯝꯃꯤ ꯗꯨꯡ ꯆꯠꯂꯦ ꯍꯥꯏꯗꯨꯅ ꯇꯧꯔꯤꯁꯦ ꯃꯥꯏꯕ ꯑꯃ ꯑꯃꯨꯛꯀ ꯇꯥꯟꯅꯁꯦ ꯂꯥꯏ ꯐꯠꯇꯕ ꯂꯩꯔꯖꯥꯠꯂ ꯀꯩꯅꯣ ꯈꯪꯗꯦꯕ ꯍꯦꯔ ꯃꯃꯥ ꯅꯪꯁꯨ ꯄꯥꯈꯟꯗ ꯈꯟꯖꯤꯜꯂꯦ ꯍꯧꯖꯤꯛꯀꯤ ꯃꯇꯝꯁꯤꯗꯕꯨ ꯂꯥꯏ ꯇꯤꯟ ꯚꯨꯠ ꯀꯥꯏꯅ ꯁꯦ ꯆꯥꯛ ꯊꯤꯔꯛꯑꯣ ꯀꯗꯥꯏ ꯇꯦꯡꯒꯣꯠ ꯑꯃ ꯄꯤꯔꯛꯎ ꯏꯟꯖꯥꯡꯁꯦ ꯍꯩꯗꯣꯛꯀꯦ ꯕꯤꯃꯣꯜꯅ ꯌꯥꯝꯅ ꯅꯨꯡꯁꯤꯅ ꯅꯆꯥꯁꯤꯡꯒ ꯆꯥꯃꯤꯟꯅꯧ ꯆꯣ ꯍꯥꯏꯗꯅ ꯄꯤꯔꯛꯂꯤꯕꯅꯤꯅꯦ ꯃꯗꯨꯗ ꯁꯨꯅꯤꯇꯥꯅ ꯇꯦꯡꯒꯣꯠ ꯄꯤꯅ ꯑꯩꯗꯤꯅꯦ ꯇꯤꯟꯈꯦꯠ ꯂꯥꯏꯈꯦꯠꯄꯁꯤ ꯐꯠꯇꯦ ꯍꯥꯏꯖꯔꯤꯕꯁꯤꯅꯤ ꯀꯔꯤꯅꯣ ꯇꯧꯗꯅ ꯌꯦꯡꯊꯣꯛꯍꯧꯕꯅ ꯐꯅꯤꯀꯣ ꯂꯥꯏ ꯂꯩꯇꯦ ꯀꯥꯏꯅꯗꯤ ꯍꯥꯏꯕꯤꯅꯨ ꯂꯥꯏ ꯂꯩꯔꯝꯗ꯭ꯔꯗꯤ ꯃꯥꯂꯦꯝꯁꯤꯁꯨ ꯂꯩꯔꯝꯃꯣꯏꯀோ ꯍꯣꯏ ꯌꯥꯔꯦ ꯃꯥꯏꯕꯤꯅ ꯉꯥꯡꯕ ꯌꯥꯝꯅ ꯃꯥꯜꯂꯦ ꯅꯪꯒꯤꯗꯣ ꯃꯁꯤꯗꯤ ꯑꯁꯨꯝꯅ ꯍꯥꯏꯅꯔꯤꯉꯩ ꯕꯤꯀꯤ ꯑꯃꯗꯤ ꯄꯦꯟꯀꯤ ꯃꯣꯟꯇꯤ ꯃꯈꯣꯏ ꯑꯍꯨꯝꯁꯨ ꯂꯥꯛꯂꯤ ꯃꯁꯤꯗꯒꯤ ꯃꯈꯣꯏ ꯆꯥꯛ ꯆꯥꯊꯣꯛꯂꯒ ꯃꯥꯒꯤ ꯀꯥꯗ ꯇꯨꯝꯕ ꯆꯪꯅꯈ꯭ꯔꯦ ꯅꯨꯃꯤꯠꯇꯨ ꯅꯣꯡ ꯐꯖꯅ ꯇꯥꯈꯤ ꯑꯗꯨꯅ ꯃꯈꯣꯏꯁꯤꯡ ꯑꯗꯨꯁꯨ ꯌꯥꯝꯅ ꯅꯨꯡꯉꯥꯏꯅ ꯇꯨꯝꯅꯈꯤ ꯑꯁꯨꯝꯅ ꯑꯍꯤꯡ ꯑꯗꯨꯝ ꯍꯧꯈ꯭ꯔꯦ ꯃꯊꯪꯒꯤ ꯅꯣꯡ ꯉꯥꯜꯂꯤ ꯅꯤꯂꯃꯅꯤꯗꯤ ꯑꯌꯨꯛꯀꯤ ꯗ꯭ꯌꯨꯇꯤ ꯂꯩ ꯍꯥꯏꯗꯨꯅ ꯄꯨꯡ 7 ꯇꯥꯔꯛꯄ ꯑꯗꯨꯋꯥꯏꯗ ꯆꯠꯈ꯭ꯔꯦ ꯕꯤꯀꯤ ꯑꯃꯗꯤ ꯄꯤꯟꯀꯤ ꯃꯣꯟꯇꯤꯁꯨ ꯁ꯭ꯀꯨꯜ ꯇꯥꯏꯃꯤꯡ ꯌꯧꯔꯛꯇꯨꯅ ꯁ꯭ꯀꯨꯜ ꯆꯠꯈ꯭ꯔꯦ ꯍꯧꯖꯤꯛ ꯌꯨꯝ ꯑꯗꯨꯗ ꯁꯨꯅꯤꯇꯥ ꯃꯇꯣꯝꯇ ꯂꯩꯔꯤ ꯑꯁꯨꯝꯅ ꯁꯨꯅꯤꯇꯥꯅ ꯑꯌꯨꯛꯀꯤ ꯄꯨꯡ 10 ꯇꯥꯔꯛꯄꯗ ꯆꯥꯛ ꯊꯣꯡꯂꯤꯉꯩ ꯕꯤꯀꯤꯒꯤ ꯀꯥꯗ ꯄꯣꯠ ꯆꯩ ꯃꯈꯥꯗ ꯊꯥꯗꯕ ꯑꯃꯗꯤ ꯕꯤꯀꯤꯒꯤ ꯀꯥꯒꯤ ꯊꯣꯡ ꯑꯗꯣ ꯍꯥꯡꯗꯣꯛ ꯍꯥꯡꯖꯤꯟ ꯇꯧꯕꯒꯤ ꯃꯈꯣꯜ ꯇꯥꯔꯛꯏ ꯃꯗꯨꯗ ꯁꯨꯅꯤꯇꯥꯅ
ꯀꯔꯤꯅꯣꯅꯦ ꯅꯨꯡꯁꯤꯠ ꯁꯤꯠꯄꯁꯨ ꯅꯠꯇꯦ ꯀꯥꯒꯤ ꯊꯣꯡ ꯑꯁꯤꯕꯨ ꯀꯃꯥꯏꯅ ꯇꯧꯔꯤꯖꯥꯠꯅꯣ ꯑꯁꯤ ꯈꯟꯗꯨꯅ ꯕꯤꯛꯀꯤꯒꯤ ꯀꯥ ꯇꯝꯅ ꯄꯔꯞ ꯄꯔꯞ ꯂꯥꯛꯂꯤ ꯃꯍꯥꯛꯅ ꯀꯥ ꯑꯗꯨ ꯌꯧꯔꯛꯄꯗ ꯀꯥꯒꯤ ꯊꯣꯡ ꯑꯗꯣ ꯍꯥꯡꯂꯒ ꯂꯩꯔꯝꯃꯤ ꯃꯗꯨꯗ ꯁꯨꯅꯤꯇꯥꯅ ꯀꯥ ꯑꯗꯨꯗ ꯆꯪꯁꯤꯜꯂꯒ ꯀꯔꯤ ꯀꯔꯤ ꯇꯧꯔꯕꯖꯥꯠꯅꯣ ꯍꯥꯏꯗꯨꯅ ꯌꯦꯡꯕꯗ ꯃꯆꯥꯅꯨꯄꯥ ꯕꯤꯛꯀꯤꯒꯤ ꯕꯣꯏ ꯑꯃꯗꯤ ꯂꯥꯏꯔꯤꯛ ꯈꯔ ꯂꯩꯃꯥꯏꯗ ꯇꯥꯔꯒ ꯂꯩꯔꯝꯈꯤ ꯃꯗꯨ ꯕꯤꯛꯀꯤꯅ ꯊꯥꯗꯔꯝꯂꯤꯕ꯭ꯔꯥ ꯅꯠꯇ꯭ꯔꯒ ꯀꯅꯥꯅ ꯊꯥꯗꯔꯤꯕꯅꯣ ꯍꯥꯏꯕ ꯈꯪꯗ꯭ꯔꯦ ꯃꯁꯤꯗꯒꯤ ꯁꯨꯅꯤꯇꯥꯅ ꯆꯥꯏꯔꯤꯕꯁꯤꯡ ꯑꯗꯨ ꯂꯣꯏꯁꯤꯜꯂꯒ ꯂꯥꯏꯔꯤꯛ ꯐꯥꯟ ꯑꯗꯨꯗ ꯊꯝꯕꯒ ꯀꯥ ꯑꯗꯨꯒꯤ ꯊꯣꯡ ꯑꯗꯣ ꯃꯁꯥ ꯃꯇꯣꯝꯇ ꯒꯝ ꯂꯥꯎꯅ ꯊꯤꯡꯖꯤꯟꯈꯤ ꯃꯗꯨꯗ ꯁꯨꯅꯤꯇꯥꯗꯣ ꯈꯪꯄ꯭ꯔꯦꯛ ꯈꯪꯗꯨꯅ ꯀꯣꯏꯂꯥꯎ ꯂꯥꯎꯈꯤ ꯑꯗꯨꯒ ꯊꯣꯡ ꯑꯗꯨꯕꯨ ꯍꯥꯡꯅꯅꯕ ꯌꯥꯝꯅ ꯀꯟꯅ ꯍꯣꯠꯅꯈꯤ ꯑꯗꯨꯕꯨ ꯊꯣꯡ ꯑꯗꯣ ꯑꯁꯣꯝ ꯋꯥꯡꯃꯗꯒꯤ ꯀꯅꯥꯒꯨꯝꯕ ꯑꯃꯅ ꯌꯥꯟꯗꯨꯅ ꯊꯝꯕꯒꯨꯝ ꯍꯥꯡꯕ ꯌꯥꯈꯤꯗꯦ ꯇꯧꯔꯤꯕ ꯃꯇꯧ ꯑꯗꯨꯗ ꯁꯨꯅꯤꯇꯥ ꯃꯁꯥ ꯑꯗꯣ ꯊꯛ ꯊꯛ ꯅꯤꯛꯇꯨꯅ ꯅꯤꯡꯁꯥ ꯁꯣꯔ ꯊꯕꯦꯠ ꯊꯕꯦꯠ ꯍꯣꯟꯗꯨꯅ ꯍꯨꯃꯥꯡ ꯑꯅꯞꯄꯤ ꯀꯥꯕ ꯃꯈꯩ ꯊꯣꯡ ꯑꯗꯣ ꯀꯟꯅ ꯆꯤꯡꯗꯨꯅ ꯍꯥꯡꯅꯅꯕ ꯍꯣꯠꯅꯖꯔꯤ ꯑꯗꯨꯕꯨ ꯃꯍꯥꯛ ꯍꯧꯖꯤꯛꯇꯤ ꯀꯤꯃꯟꯈꯤꯕꯅ ꯃꯁꯥ ꯑꯗꯨꯁꯨ ꯏꯁꯣꯟ ꯁꯣꯟꯊꯈ꯭ꯔꯦ ꯃꯈꯨꯠ ꯑꯗꯨꯁꯨ ꯊꯛ ꯊꯛ ꯅꯤꯛꯂꯦ ꯁꯨꯅꯤꯇꯥ ꯀꯞꯇꯨꯅ ꯀꯅꯥ ꯀꯅꯥ ꯂꯩꯒꯦ ꯊꯣꯡꯁꯦ ꯑꯃꯨꯛꯇ ꯍꯥꯡꯉꯨ ꯍꯥꯏꯗꯨꯅ ꯀꯟꯅ ꯂꯥꯎꯔꯤ ꯑꯁꯨꯝꯅ ꯇꯧꯔꯤꯉꯩꯗ ꯊꯣꯡꯒꯤ ꯑꯁꯣꯝ ꯋꯥꯡꯃꯗ ꯀꯅꯥꯒꯨꯝꯕ ꯈꯔ ꯃꯨꯔꯨꯝ ꯃꯨꯔꯨꯝ ꯁꯣꯟꯕꯒꯤ ꯃꯈꯣꯜ ꯇꯥꯈꯤ ꯑꯗꯨꯒ ꯗꯨꯡꯗꯨꯡ ꯆꯠꯈꯤꯕꯒꯤ ꯃꯈꯣꯜꯁꯨ ꯇꯥꯈꯤ ꯃꯈꯣꯜꯗꯣ ꯍꯦꯛ ꯇꯥꯕꯒ ꯊꯣꯡ ꯑꯗꯣ ꯈꯪꯍꯥꯡ ꯍꯥꯡꯗꯣꯔꯛꯏ ꯃꯗꯨꯗ ꯁꯨꯅꯤꯇꯥꯗꯣ ꯂꯣꯡꯈꯥꯛ ꯂꯧꯅ ꯇꯨꯈꯤ ꯃꯁꯤꯗꯒꯤ ꯃꯍꯥꯛ ꯃꯀ꯭ꯂꯥꯛ ꯑꯗꯨ ꯅꯤꯛꯃꯟꯈꯤꯕꯅ ꯂꯦꯞꯈꯠꯂꯒ ꯆꯠꯄ ꯐꯥꯎꯕ ꯉꯝꯗꯗꯨꯅ ꯁꯟ ꯁꯥꯔꯒ ꯄꯔꯞ ꯄꯔꯞ ꯀꯥ ꯑꯗꯨꯗꯒꯤ ꯊꯣꯔꯛꯏ ꯑꯗꯨꯒ ꯃꯍꯥꯛ ꯃꯄꯥꯟꯗ ꯄꯔꯞ ꯄꯔꯞ ꯊꯣꯔꯛꯂꯒ ꯃꯥꯡꯒꯣꯜꯗ ꯃꯈꯣꯡ ꯌꯥꯟꯊꯔꯒ ꯅꯤꯡꯁꯥ ꯐꯨꯏꯅ ꯍꯣꯟꯗꯨꯅ ꯐꯝꯂꯒ ꯏꯃꯨꯡ ꯑꯗꯨꯗ ꯋꯣꯟꯁꯤꯜꯂꯒ ꯌꯦꯡꯂꯒ ꯂꯩ ꯃꯇꯝ ꯑꯗꯨꯗ ꯅꯤꯂꯃꯅꯤꯁꯨ ꯊꯕꯛ ꯍꯜꯂꯛꯂꯤ ꯃꯥꯅ ꯊꯕꯛ ꯍꯜꯂꯛꯄꯗ ꯃꯥꯒꯤ ꯅꯨꯄꯤ ꯁꯨꯅꯤꯇꯥꯅ ꯃꯁꯝ ꯃꯅꯥ ꯏꯆꯣꯏ ꯆꯣꯏꯅ ꯃꯐꯤ ꯃꯔꯣꯟ ꯃꯑꯣꯡ ꯆꯥꯗꯅ ꯂꯩꯔꯝꯕ ꯑꯗꯨꯗ ꯅꯤꯂꯃꯅꯤꯅ ꯏꯄꯥ ꯄꯥꯈꯠꯅ ꯆꯦꯟꯁꯤꯜꯂꯤ ꯑꯗꯨꯒ ꯍꯥꯏ ꯀꯩꯗꯧꯔꯦ ꯍꯥ ꯀꯩꯗꯧꯔꯒꯦꯕ ꯅꯪꯕꯨ ꯅꯤꯂꯃꯅꯤꯒꯤ ꯑꯗꯨꯝꯅ ꯍꯪꯂꯛꯄ ꯑꯗꯨꯗ ꯁꯨꯅꯤꯇꯥꯗꯣ ꯅꯤꯂꯃꯅꯤꯗ ꯃꯨꯟꯅ ꯌꯦꯡꯂꯒ ꯀꯞꯂꯛꯂꯤ ꯑꯗꯨꯒ ꯃꯥꯅ ꯍꯧꯖꯤꯛ ꯊꯦꯡꯅꯈꯤꯕꯁꯤꯡꯗꯣ ꯇꯝꯃꯤ ꯃꯗꯨꯗ ꯅꯤꯂꯃꯅꯤꯅ ꯑꯁꯦꯡꯕꯔꯅꯤ ꯃꯃꯥ ꯅꯪꯅ ꯍꯥꯏꯔꯤꯕꯁꯤꯕꯣ ꯑꯁꯤ ꯍꯥꯏꯗꯨꯅ ꯍꯪꯉꯤ ꯃꯗꯨꯗ ꯁꯨꯅꯤꯇꯥꯅ ꯃꯥꯅꯦ ꯍꯥꯏꯗꯨꯅ ꯀꯞꯇꯨꯅ ꯍꯥꯏꯔꯤ ꯃꯁꯤꯗꯒꯤ ꯅꯤꯂꯃꯅꯤꯁꯨ ꯆꯤꯡꯅꯕ ꯄꯣꯛꯇꯨꯅ ꯍꯣꯏ ꯍꯣꯏ ꯑꯩ ꯍꯌꯦꯡꯁꯦ ꯑꯃꯥꯏꯕ ꯑꯃ ꯌꯦꯡꯂꯨꯔꯒꯦ ꯑꯁꯤ ꯍꯥꯏꯗꯨꯅ ꯁꯨꯅꯤꯇꯥꯕꯨ ꯊꯦꯝꯖꯤꯟꯕꯤꯔꯤ ꯑꯗꯨꯒ ꯏꯃꯨꯡꯗ ꯄꯨꯁꯤꯜꯂꯛꯏ ꯃꯁꯤꯗꯒꯤ ꯅꯤꯂꯃꯅꯤꯅ ꯆꯥꯛ ꯑꯗꯣ ꯃꯥꯅ ꯑꯣꯏꯅ ꯊꯣꯡꯂꯤ ꯁꯣꯝꯗ ꯁꯨꯅꯤꯇꯥꯗꯤ ꯃꯥꯅ ꯊꯦꯡꯅꯈꯤꯕꯁꯤꯡ ꯑꯗꯣ ꯍꯟꯖꯤꯟ ꯍꯟꯖꯤꯟ ꯋꯥꯔꯤ ꯂꯤꯗꯨꯅ ꯂꯩꯔꯤ ꯇꯁꯦꯡꯅ ꯃꯍꯥꯛ ꯋꯥꯈꯜ ꯑꯃ ꯇꯧꯈ꯭ꯔꯦ ꯃꯗꯨꯗ ꯅꯤꯂꯃꯅꯤꯅ ꯍꯥꯏ ꯃꯃꯥ ꯅꯪꯕꯨ ꯑꯩ ꯈꯪꯉꯤ ꯌꯥꯔꯦꯅꯦ ꯍꯌꯦꯡ ꯑꯃꯥꯏꯕ ꯑꯃ ꯀꯧꯔꯨꯔꯒꯦ ꯍꯥꯏꯔꯗꯅ ꯑꯁꯦꯁꯦ ꯉꯥꯏꯍꯥꯛꯀ ꯇꯨꯃꯤꯟꯅ ꯂꯩꯌꯨ ꯑꯁꯤ ꯍꯥꯏꯗꯨꯅ ꯊꯦꯝꯖꯤꯟꯕꯤꯔꯤ ꯃꯁꯤꯒꯤ ꯃꯇꯨꯡ ꯅꯨꯃꯤꯠ ꯑꯗꯨꯒꯤ ꯅꯨꯃꯤꯗꯥꯡ ꯋꯥꯏꯔꯝꯗ ꯅꯤꯂꯃꯅꯤꯅ ꯊꯧꯕꯥꯜꯗ ꯆꯠꯇꯨꯅ ꯊꯧꯕꯥꯜ ꯀꯩꯊꯦꯜꯗꯒꯤ ꯈꯣꯏꯖꯨ ꯂꯩꯈꯥꯝ ꯂꯩꯔꯒ ꯃꯥꯒꯤ ꯌꯨꯝꯒꯤ ꯑꯀꯣꯏꯕꯗ ꯑꯣꯛꯊꯣꯛꯏ ꯑꯁꯨꯝꯅ ꯇꯧꯕꯗꯒꯤ ꯁꯨꯅꯤꯇꯥꯗꯣ ꯋꯥꯈꯜ ꯈꯔ ꯂꯥꯛꯄꯗꯧꯅ ꯇꯧꯏ ꯃꯁꯤꯗꯒꯤ ꯕꯤꯛꯀꯤ ꯑꯃꯗꯤ ꯄꯤꯡꯀꯤ ꯃꯣꯟꯇꯤ ꯃꯈꯣꯏꯁꯨ ꯊꯣꯛꯈꯤꯕ ꯊꯧꯗꯣꯛ ꯑꯗꯨꯒꯤ ꯃꯇꯥꯡꯗ ꯈꯪꯕꯗꯒꯤ ꯃꯈꯣꯏꯁꯨ ꯀꯤꯕꯅ ꯂꯣꯏꯔꯤ ꯑꯗꯨꯅ ꯅꯥꯏꯇꯣꯝ ꯌꯨꯝ ꯑꯗꯨꯗ ꯂꯩꯕ ꯀꯤꯅꯔꯤ ꯁꯣꯝꯗ ꯁꯨꯅꯤꯇꯥꯗꯤ ꯏꯊꯥ ꯊꯥꯖꯗꯅ ꯂꯥꯏꯍꯧ ꯍꯧꯖꯤꯜꯂꯛꯈꯤ ꯑꯃꯗꯤ ꯃꯃꯤꯠꯇꯤ ꯄꯥꯡꯗꯅ ꯆꯣꯏꯔꯣꯟ ꯂꯣꯟꯕ ꯍꯧꯔꯛꯂꯤ ꯃꯥꯅ ꯍꯥꯏꯕꯗ ꯌꯨꯝꯁꯤꯒꯤ ꯑꯀꯣꯏꯕꯗ ꯂꯩꯔꯤꯕ ꯂꯥꯏꯁꯦ ꯑꯆꯝꯕ ꯂꯥꯏ ꯅꯠꯇꯦ ꯃꯍꯥꯛꯅ ꯅꯈꯣꯏ ꯂꯣꯏꯅꯃꯛꯀꯤ ꯏ ꯊꯛꯀꯅꯤ ꯍꯥꯏꯔꯤ ꯅꯈꯣꯏ ꯀꯤꯗ꯭ꯔꯣ ꯑꯁꯤꯅꯆꯤꯡꯕ ꯋꯥꯍꯩ ꯀꯌꯥ ꯍꯥꯏꯗꯨꯅ ꯆꯣꯏꯔꯣꯟ ꯄꯥꯔꯣꯟ ꯂꯣꯟꯕ ꯍꯧꯔꯛꯏ ꯃꯔꯝ ꯑꯁꯤꯅ ꯕꯤꯛꯀꯤꯅ ꯃꯃꯥ ꯁꯨꯅꯤꯇꯥꯕꯨ ꯐꯝꯁꯤꯟꯅꯗꯨꯅ ꯂꯩꯔꯤ ꯑꯗꯨꯒ ꯅꯤꯂꯃꯅꯤꯅ ꯁꯨꯅꯤꯇꯥꯒꯤ ꯂꯥꯏꯍꯧ ꯑꯗꯨ ꯍꯟꯅꯅꯕ ꯐꯥꯔꯃꯥꯁꯤꯗꯒꯤ ꯍꯤꯗꯥꯛ ꯂꯩꯕ ꯆꯠꯈ꯭ꯔꯤ ꯁꯣꯝꯗꯅ ꯄꯤꯡꯀꯤ ꯑꯃꯗꯤ ꯃꯣꯟꯇꯤ ꯃꯈꯣꯏ ꯑꯅꯤꯅ ꯆꯥꯛ ꯊꯣꯡꯂꯤ ꯑꯉꯛꯄꯅꯤ ꯃꯤꯑꯣꯏꯕ ꯑꯩꯈꯣꯏꯒꯤ ꯄꯨꯟꯁꯤꯁꯦ ꯉꯔꯥꯡꯗ ꯃꯣꯃꯣꯟ ꯅꯣꯛꯂꯝꯕ ꯏꯃꯨꯡꯁꯦ ꯉꯁꯤꯗꯤ ꯅꯨꯡꯁꯨꯛ ꯅꯨꯡꯖꯥꯟꯅꯔꯤ ꯑꯁꯣꯝꯅ ꯃꯇꯝꯗꯨ ꯅꯨꯃꯤꯗꯥꯡꯒꯤ ꯄꯨꯡ 7 ꯍꯦꯜꯂꯛꯄꯗ ꯅꯤꯂꯃꯅꯤꯗꯨ ꯃꯥꯒꯤ ꯅꯨꯄꯤꯒꯤ ꯍꯤꯗꯥꯛ ꯄꯨꯗꯨꯅ ꯃꯌꯨꯝꯂꯣꯝꯗ ꯄꯔꯞ ꯄꯔꯞ ꯂꯥꯛꯏ ꯃꯇꯝ ꯑꯗꯨꯗ ꯉꯁꯤꯁꯨ ꯉꯔꯥꯡꯒꯤ ꯃꯇꯧꯒꯨꯝꯅ ꯃꯈꯣꯏ ꯃꯤꯑꯣꯏ ꯑꯅꯤ ꯑꯍꯨꯝ ꯃꯈꯣꯏꯒꯤ ꯊꯣꯡꯒꯥꯜꯗꯒꯤ ꯊꯣꯔꯛꯏ ꯃꯗꯨ ꯎꯕꯗ ꯅꯤꯂꯃꯅꯤꯅ ꯉꯁꯤꯗꯤ ꯃꯥꯅ ꯎꯔꯤꯕ ꯃꯤꯑꯣꯏꯁꯤꯡ ꯑꯗꯨꯒꯤ ꯈꯣꯡꯒꯨꯟ ꯂꯤꯔꯨꯒꯦ ꯈꯟꯗꯨꯅ ꯃꯇꯨꯡ ꯏꯟꯅꯔꯛꯂꯤ ꯑꯁꯨꯝꯅ ꯅꯤꯂꯃꯅꯤꯅ ꯃꯥꯒꯤ ꯊꯣꯡꯒꯥꯜꯗꯒꯤ ꯊꯣꯔꯛꯄ ꯃꯈꯣꯏ ꯑꯅꯤ ꯑꯍꯨꯝ ꯑꯗꯨꯒꯤ ꯈꯣꯡꯒꯨꯟ ꯂꯤꯗꯨꯅ ꯑꯁꯨꯝ ꯏꯟꯅꯔꯛꯄꯗ ꯁ꯭ꯋꯥꯏ ꯂꯥꯎꯕ ꯑꯃ ꯊꯦꯡꯅꯔꯩ ꯅꯤꯂꯃꯅꯤꯅ ꯀꯅꯥꯅꯣ ꯍꯥꯏꯗꯨꯅ ꯃꯇꯨꯡ ꯏꯟꯅꯔꯤꯕ ꯃꯥꯒꯤ ꯊꯣꯡꯒꯥꯜꯗꯒꯤ ꯊꯣꯔꯛꯄ ꯃꯈꯣꯏ ꯑꯅꯤ ꯑꯍꯨꯝ ꯑꯗꯨ
ꯃꯥꯒꯤ ꯌꯨꯝꯗꯒꯤ ꯈꯔ ꯆꯠꯂꯒ ꯂꯩꯔꯤꯕ ꯃꯪ ꯑꯗꯨꯗ ꯆꯪꯈ꯭ꯔꯦ ꯑꯗꯨꯒ ꯇꯞꯅ ꯇꯞꯅ ꯃꯃꯤ ꯁꯥꯃꯤ ꯇꯧꯔꯒ ꯃꯥꯡꯈ꯭ꯔꯦ ꯃꯗꯨ ꯎꯕꯗ ꯅꯤꯂꯃꯅꯤ ꯁ꯭ꯋꯥꯏ ꯂꯥꯎꯏ ꯀꯔꯝꯕ ꯀꯥꯟꯗ ꯌꯧꯔꯛꯈꯤꯕꯅꯣ ꯈꯪꯗꯦ ꯃꯍꯥꯛ ꯍꯣꯠꯇꯅ ꯆꯦꯜꯂꯛꯄꯗ ꯃꯥꯒꯤ ꯌꯨꯝꯒꯤ ꯊꯣꯡꯒꯥꯜ ꯑꯗꯣ ꯌꯧꯔꯝꯂꯤ ꯃꯁꯤꯗꯒꯤ ꯃꯍꯥꯛꯅ ꯃꯐꯝ ꯑꯗꯨꯋꯥꯏꯗ ꯀꯣꯏꯌꯦꯡ ꯌꯦꯡꯂꯝꯂꯒ ꯃꯥꯒꯤ ꯌꯨꯝꯗ ꯄꯔꯞ ꯄꯔꯞ ꯆꯪꯉꯛꯏ ꯑꯗꯨꯒ ꯊꯣꯡ ꯍꯥꯡꯅꯕ ꯍꯥꯏꯈꯤ ꯃꯁꯤꯗꯒꯤ ꯕꯤꯛꯀꯤꯗꯨ ꯇꯥꯔꯗꯨꯅ ꯊꯣꯡ ꯍꯥꯡꯕ ꯊꯣꯔꯛꯇꯨꯅ ꯊꯣꯡ ꯑꯗꯨ ꯍꯥꯡꯉꯤ ꯃꯗꯨꯗ ꯕꯤꯛꯀꯤꯅ ꯄꯥꯕꯨꯡ ꯀꯩꯗꯧꯔꯒꯦ ꯏꯄꯥ ꯄꯥꯈꯠꯂꯤꯕꯗꯨꯕꯣ ꯃꯗꯨꯗ ꯅꯤꯂꯃꯅꯤꯅ ꯍꯥ ꯑꯩꯕꯣ ꯑꯩ ꯀꯩꯁꯨ ꯇꯧꯗꯦꯗ ꯂꯥꯛꯑꯣ ꯂꯥꯛꯑꯣ ꯆꯪꯉꯁꯤ ꯑꯁꯤ ꯍꯥꯏꯗꯨꯅ ꯃꯈꯣꯏ ꯏꯃꯨꯡꯗ ꯆꯪꯂꯛꯂꯤ ꯃꯁꯤꯗꯒꯤ ꯅꯤꯂꯃꯅꯤ ꯑꯃꯗꯤ ꯕꯤꯛꯀꯤ ꯁꯨꯅꯤꯇꯥꯒꯤ ꯃꯅꯥꯛꯇ ꯐꯝꯗꯨꯅ ꯅꯤꯂꯃꯅꯤꯅ ꯂꯩꯔꯛꯂꯤꯕ ꯍꯤꯗꯥꯛꯁꯤꯡ ꯑꯗꯨ ꯌꯦꯡꯃꯤꯟꯅꯔꯤ ꯁꯣꯝꯗꯅ ꯄꯤꯟꯀꯤ ꯑꯃꯗꯤ ꯃꯣꯟꯇꯤꯁꯨ ꯆꯥꯛ ꯂꯣꯏꯁꯤꯜꯂꯛꯂꯤ ꯃꯗꯨꯗ ꯄꯦꯟꯀꯤꯅ ꯀꯣꯝꯄꯥꯛ ꯑꯗꯨ ꯄꯥꯏꯗꯨꯅ ꯃꯅꯤꯡꯊꯣꯡꯗ ꯈꯨꯆꯨꯝ ꯍꯩꯗꯣꯛꯄ ꯊꯣꯔꯛꯄꯗ ꯃꯈꯣꯏꯒꯤ ꯃꯅꯤꯡꯒꯤ ꯁꯤꯇꯥꯕꯣꯟ ꯍꯧꯕ ꯁꯝꯕꯜ ꯅꯔꯛ ꯑꯗꯨꯗ ꯃꯤ ꯑꯃ ꯁꯟ ꯁꯥꯔꯒ ꯆꯠꯄꯗꯧꯅ ꯃꯨꯔꯤ ꯃꯨꯔꯤ ꯂꯦꯡ ꯂꯦꯡ ꯆꯠꯄꯗꯨ ꯎꯈꯤ ꯃꯗꯨ ꯎꯕꯗ ꯄꯦꯟꯀꯤꯗꯣ ꯍꯣꯏ ꯏꯃꯥ ꯍꯥꯏꯗꯨꯅ ꯀꯣꯝꯄꯥꯛ ꯑꯗꯨ ꯂꯪꯊꯣꯛꯂꯝꯂꯒ ꯃꯆꯦ ꯃꯣꯟꯇꯤꯒꯤ ꯃꯅꯥꯛꯇ ꯆꯦꯟꯁꯤꯜꯂꯤ ꯃꯗꯨꯗ ꯃꯣꯟꯇꯤꯅ ꯀꯩꯗꯧꯔꯒꯦ ꯍꯥ ꯀꯔꯤ ꯂꯩꯔꯝꯃꯤꯅꯣ ꯍꯥꯏꯅ ꯍꯪꯉꯤ ꯃꯗꯨꯗ ꯄꯦꯟꯀꯤꯅ ꯃꯥꯅ ꯎꯈꯤꯕꯗꯣ ꯇꯝꯃꯤ ꯑꯁꯣꯝꯅ ꯃꯈꯣꯏ ꯑꯅꯤꯅ ꯌꯥ ꯌꯥ ꯂꯥꯡꯕ ꯑꯗꯨꯗ ꯕꯤꯛꯀꯤ ꯑꯃꯗꯤ ꯃꯈꯣꯏꯒꯤ ꯃꯄꯥ ꯅꯤꯂꯃꯅꯤ ꯆꯥꯛꯁꯪꯗ ꯆꯦꯟꯁꯤꯜꯂꯛꯏ ꯑꯗꯨꯒ ꯀꯩꯗꯧꯅꯔꯦ ꯍꯥꯏꯗꯨꯅ ꯍꯪꯉꯤ ꯃꯗꯨꯗ ꯄꯦꯟꯀꯤꯅ ꯃꯥꯅ ꯎꯈꯤꯕꯗꯣ ꯇꯝꯂꯤ ꯄꯦꯟꯀꯤꯒꯤ ꯋꯥꯗꯨ ꯇꯥꯕꯗ ꯕꯤꯛꯀꯤꯅ ꯃꯅꯤꯡꯊꯣꯡꯗ ꯄꯔꯞ ꯄꯔꯞ ꯊꯣꯛꯏ ꯑꯗꯨꯒ ꯁꯤꯇꯥꯕꯣꯟ ꯍꯧꯔꯤꯕ ꯑꯗꯨꯗ ꯀꯣꯏꯌꯦꯡ ꯌꯦꯡꯉꯤ ꯑꯗꯨꯕꯨ ꯀꯅꯥꯁꯨ ꯂꯩꯔꯝꯗꯦ ꯃꯁꯤꯗꯒꯤ ꯕꯤꯛꯀꯤꯅ ꯁꯤꯇꯥꯕꯣꯟ ꯃꯔꯤꯁꯤꯡꯗꯨ ꯍꯥꯏꯗꯣꯛꯇꯨꯅ ꯀꯔꯤ ꯀꯔꯤ ꯂꯩꯕꯅꯣ ꯍꯥꯏꯗꯨꯅ ꯌꯦꯡꯉꯤ ꯑꯗꯨꯕꯨ ꯀꯔꯤꯃꯠꯇꯗꯤ ꯂꯩꯔꯝꯗꯦ ꯑꯁꯣꯝꯅ ꯕꯤꯛꯀꯤꯅ ꯌꯦꯡꯂꯤꯉꯩ ꯃꯇꯨꯡꯂꯣꯝꯗꯒꯤ ꯀꯅꯥꯒꯨꯝꯕ ꯑꯃ ꯇꯨꯡꯗꯨꯡ ꯆꯦꯟꯈꯤꯕꯒꯤ ꯃꯈꯣꯜ ꯇꯥꯈꯤ ꯃꯗꯨꯗ ꯕꯤꯛꯀꯤꯅ ꯇꯨꯡꯗ ꯁꯠ ꯂꯩꯊꯣꯛꯂꯒ ꯌꯦꯡꯉꯤ ꯑꯗꯨꯕꯨ ꯀꯅꯥ ꯑꯃꯠꯇꯗꯤ ꯆꯦꯟꯈꯤꯕ ꯎꯈꯤꯗꯦ ꯃꯁꯤꯗꯒꯤ ꯃꯍꯥꯛꯁꯨ ꯃꯁꯥꯗ ꯖꯤꯡ ꯂꯥꯎꯕ ꯑꯃ ꯐꯥꯎꯔꯛꯇꯨꯅ ꯇꯥꯗꯨꯅ ꯂꯩꯔꯤꯕ ꯀꯣꯝꯄꯥꯛ ꯑꯗꯨ ꯈꯨꯟꯒꯠꯂꯒ ꯆꯥꯛꯈꯨꯝꯗ ꯄꯔꯞ ꯄꯔꯞ ꯆꯪꯉꯛꯂꯤ ꯑꯗꯨꯒ ꯃꯅꯤꯡꯊꯣꯡ ꯑꯗꯨ ꯂꯣꯟꯁꯤꯜꯂꯤ ꯑꯗꯨꯒ ꯀꯅꯥꯃꯠꯇ ꯂꯩꯍꯧꯗꯦ ꯍꯥꯏꯗꯨꯅ ꯈꯨꯝꯃꯤ ꯃꯁꯤꯗꯒꯤ ꯅꯤꯂꯃꯅꯤꯅ ꯐꯔꯦ ꯐꯔꯦ ꯆꯥꯛꯇꯨ ꯂꯣꯏꯁꯤꯜꯂꯨ ꯑꯁꯤ ꯍꯥꯏꯔꯝꯂꯒ ꯁꯨꯅꯤꯇꯥꯒꯤ ꯃꯅꯥꯛꯇ ꯆꯠꯈ꯭ꯔꯦ ꯃꯁꯤꯗꯒꯤ ꯄꯦꯟꯀꯤ ꯑꯃꯗꯤ ꯃꯣꯟꯇꯤ ꯕꯤꯛꯀꯤꯗ ꯄꯨꯟꯅ ꯂꯩꯃꯤꯟꯅꯁꯤ ꯍꯥꯏꯕꯗꯒꯤ ꯃꯈꯣꯏ ꯑꯍꯨꯝ ꯄꯨꯟꯅ ꯂꯩꯃꯤꯟꯅꯔꯤ ꯃꯁꯤꯗꯒꯤ ꯃꯈꯣꯏ ꯆꯥꯛ ꯂꯣꯏꯔꯗꯨꯅ ꯃꯈꯣꯏ ꯄꯨꯟꯅ ꯆꯥꯃꯤꯟꯅꯔꯤ ꯁꯨꯅꯤꯇꯥꯗꯤ ꯅꯨꯃꯤꯠ ꯑꯗꯨꯃ ꯆꯥꯗ꯭ꯔꯤ ꯃꯥꯅ ꯊꯣꯛꯄ ꯆꯣꯏꯔꯣꯟ ꯂꯣꯟꯗꯨꯅ ꯐꯃꯨꯡꯗ ꯑꯗꯨꯝ ꯂꯩꯔꯤ ꯑꯁꯨꯝꯅ ꯃꯈꯣꯏ ꯆꯥꯛꯆꯥ ꯇꯣꯛꯂꯒ ꯁꯨꯅꯤꯇꯥꯒꯤ ꯃꯅꯥꯛꯇ ꯐꯝꯂꯒ ꯁꯨꯅꯤꯇꯥꯗ ꯀꯩꯗꯧꯔꯒꯦ ꯍꯥꯏꯗꯨꯅ ꯏꯇꯠ ꯇꯠꯇꯅ ꯍꯪꯉꯤ ꯑꯗꯨꯕꯨ ꯁꯨꯅꯤꯇꯥꯗꯤ ꯃꯃꯤꯠꯇꯤ ꯄꯥꯡꯗꯕꯤꯗ ꯃꯨꯔꯨꯝ ꯃꯨꯔꯨꯝ ꯁꯣꯜꯂꯒ ꯑꯗꯨꯝ ꯂꯩ ꯑꯁꯨꯝꯅ ꯑꯁꯨꯝ ꯍꯧꯈꯤꯕꯅ ꯑꯍꯤꯡꯒꯤ ꯄꯨꯡ ꯑꯃ ꯇꯥꯔꯛꯄꯗ ꯅꯤꯂꯃꯅꯤ ꯑꯃꯗꯤ ꯃꯥꯒꯤ ꯃꯆꯥꯁꯤꯡꯅ ꯇꯨꯝꯂꯤꯉꯩꯗ ꯌꯨꯝ ꯑꯗꯨꯒꯤ ꯆꯥꯛꯁꯪꯗ ꯀꯣꯜꯂꯤꯛ ꯂꯪꯕꯒꯤ ꯃꯈꯣꯜ ꯇꯥꯈꯤ ꯑꯃꯗꯤ ꯆꯐꯨ ꯎꯌꯥꯟꯁꯤꯡ ꯑꯗꯨꯒꯤ ꯃꯈꯨꯝꯗꯨ ꯑꯃꯨꯛ ꯍꯥꯡꯗꯣꯛ ꯑꯃꯨꯛ ꯈꯨꯝꯖꯤꯟ ꯇꯧꯕꯒꯤ ꯀꯞ ꯀꯞ ꯂꯥꯎꯕ ꯃꯈꯣꯜ ꯇꯥꯈꯤ ꯑꯗꯨꯕꯨ ꯃꯈꯣꯏ ꯀꯔꯤꯁꯨ ꯍꯥꯏꯅꯗꯅ ꯇꯨꯃꯤꯟ ꯇꯨꯃꯤꯟ ꯂꯩꯅꯔꯤ ꯑꯁꯨꯝꯅ ꯂꯩꯔꯝꯕꯗꯒꯤ ꯁꯨꯅꯤꯇꯥꯅ ꯂꯩꯔꯤꯕ ꯀꯥ ꯑꯗꯨꯒꯤ ꯊꯣꯡꯅꯥꯎꯗ ꯈꯣꯔꯣꯛ ꯈꯣꯔꯣꯛ ꯈꯣꯔꯛꯈꯤ ꯃꯈꯣꯜ ꯑꯗꯨ ꯇꯥꯕꯗ ꯃꯈꯣꯏ ꯁ꯭ꯋꯥꯏ ꯂꯥꯎꯏ ꯃꯗꯨꯗ ꯅꯤꯂꯃꯅꯤꯅ ꯍꯥꯏ ꯀꯅꯥꯅꯣ ꯍꯥꯏꯅ ꯍꯪꯉꯤ ꯃꯗꯨꯗ ꯈꯣꯠꯂꯝꯕ ꯑꯗꯣ ꯇꯨꯃꯤꯟꯅ ꯂꯩꯈ꯭ꯔꯦ ꯑꯗꯨꯕꯨ ꯅꯤꯂꯃꯅꯤꯅ ꯐꯛꯇ ꯐꯝꯂꯝꯕꯗꯒꯤ ꯐꯨꯛ ꯍꯧꯒꯠꯂꯒ ꯊꯣꯡꯅꯥꯎ ꯑꯗꯨ ꯐꯠ ꯍꯥꯡꯗꯣꯛꯂꯒ ꯀꯣꯏꯌꯦꯡ ꯌꯦꯡꯉꯤ ꯑꯗꯨꯕꯨ ꯀꯅꯥꯃꯠꯇꯗꯤ ꯂꯩꯔꯝꯗꯦ ꯃꯁꯤꯗꯒꯤ ꯑꯃꯨꯛ ꯊꯣꯡꯅꯥꯎ ꯑꯗꯨ ꯂꯣꯟꯁꯤꯜꯂꯒ ꯐꯛꯇ ꯐꯝꯂꯒ ꯂꯩ ꯑꯁꯨꯝꯅ ꯂꯩꯔꯝꯕꯗꯒꯤ ꯕꯤꯛꯀꯤꯗꯨ ꯑꯁꯨꯝ ꯎꯏꯔꯛꯇꯨꯅ ꯇꯨꯝꯊꯈ꯭ꯔꯦ ꯃꯍꯥꯛꯅ ꯍꯦꯛ ꯇꯨꯝꯊꯕꯒ ꯃꯍꯥꯛ ꯁ꯭ꯀꯨꯜ ꯍꯜꯂꯛꯂꯤꯅꯤ ꯍꯥꯏꯗꯨꯅ ꯇꯧꯏ ꯑꯁꯨꯝꯅ ꯃꯍꯥꯛꯅ ꯁ꯭ꯀꯨꯜ ꯍꯜꯂꯛꯄꯗ ꯃꯥꯒꯤ ꯀꯥꯗ ꯃꯃꯥꯗꯣ ꯊꯧꯔꯤ ꯌꯥꯜꯂꯒ ꯃꯌꯥꯗꯒꯤ ꯃꯇꯤꯟ ꯇꯥꯗꯨꯅ ꯃꯃꯤꯠ ꯉꯥꯡꯁꯪ ꯉꯥꯡꯅ ꯂꯩꯔꯝꯕꯗꯨ ꯎꯈꯤ ꯃꯗꯨ ꯎꯕꯗ ꯕꯤꯛꯀꯤ ꯃꯃꯥꯕꯨ ꯀꯧꯗꯨꯅ ꯀꯞꯂꯒ ꯆꯦꯟꯁꯤꯜꯂꯤ ꯑꯗꯨꯒ ꯃꯃꯥꯒꯤ ꯌꯥꯟꯗꯨꯅ ꯂꯩꯔꯤꯕ ꯃꯈꯣꯡ ꯑꯗꯣ ꯄꯥꯏꯈꯠꯇꯨꯅ ꯀꯞꯈꯤ ꯇꯟꯖꯥ ꯑꯗꯨꯗ ꯕꯤꯛꯀꯤꯒꯤ ꯀꯥ ꯑꯗꯨꯒꯤ ꯊꯣꯡꯖꯤꯟꯗ ꯂꯦꯞꯂꯒ ꯃꯃꯥꯅ ꯕꯤꯛꯀꯤ ꯀꯩꯗꯧꯔꯒꯦ ꯍꯥꯏꯅ ꯍꯪꯂꯛꯏ ꯃꯗꯨꯗ ꯕꯤꯛꯀꯤꯅ ꯃꯥꯅ ꯃꯈꯣꯡ ꯄꯥꯏꯈꯠꯂꯤꯕ ꯃꯃꯥ ꯑꯗꯨꯒꯤ ꯃꯃꯥꯏꯗ ꯌꯦꯡꯈꯠꯂꯛꯄꯗ ꯃꯃꯥ ꯑꯗꯨꯒꯤ ꯃꯃꯤꯠ ꯑꯗꯣ ꯉꯥꯡꯁꯪ ꯉꯥꯡꯅ ꯃꯉꯣꯟꯗ ꯌꯦꯡꯊꯔꯒ ꯂꯩꯔꯝꯂꯦ ꯃꯗꯨ ꯎꯕꯗ ꯕꯤꯛꯀꯤ ꯀꯟꯅ ꯂꯥꯎꯈꯤ ꯃꯍꯥꯛꯅ ꯑꯗꯨꯝꯅ ꯂꯥꯎꯕꯗꯨ ꯇꯥꯏꯕꯪ ꯐꯥꯎꯗꯨꯅ ꯂꯥꯎꯔꯛꯈꯤ ꯃꯥꯅ ꯑꯗꯨꯝꯅ ꯂꯥꯎꯔꯛꯄ ꯑꯗꯨꯗ ꯇꯨꯝꯂꯝꯕ ꯅꯤꯂꯃꯅꯤ ꯑꯃꯗꯤ ꯄꯦꯟꯀꯤ ꯃꯣꯟꯇꯤ ꯃꯈꯣꯏ ꯂꯣꯏꯅꯃꯛ ꯕꯤꯛꯀꯤꯒꯤ ꯃꯅꯥꯛꯇ ꯆꯦꯟꯁꯤꯜꯂꯛꯂꯒ ꯀꯩꯗꯧꯔꯦ ꯍꯥꯏꯗꯨꯅ ꯍꯪꯉꯤ ꯃꯗꯨꯗ ꯕꯤꯛꯀꯤꯅ ꯃꯥꯒꯤ ꯃꯃꯪꯗ ꯎꯈꯤꯕ ꯑꯗꯣ ꯇꯝꯈꯤ
Maduda Nilamanina, Hera, Mangi Wabu, Mang Hai City Mangridana, Asi Haiduna Timjin Biki. Aduga Nilamanina, Nong Chisunga City, Sungan Hek Ngandeda, Haiduna Taxi Sonjari, Aduga Pung Jingi, Maruda Pungdo, Nungalam Taigi Pung Ohum, Kara Helaga Leramli. Masidagi Nilamanina, Hai, Angangsa, Nongagadore, Aduna Kashu Toroida, Ai, Nong Hek Ganbaga, Amaiba, Ahaiba Makoba Zatluke, Amaiba the Yingabati, Kashu Toroida. Asi Haiduna, what is Naduna Lading, Nong Su Tapna, Nantorakle. Masidagi Nilamanido, Maiba Koba Zatkre, Aduga, Masanupi Penki Amadi Montina, Imungitabak Luisili. Bikina, Mamagi Manakta Pamli. Somdra Nilamanido, Amaiba Amagi Mayum de Yorokle, Masitiki Nilamanina, Maiba Aduga Unaduna, what is Hanari. Oza, Karino Kandi, Handak Aina Yum Sario Mapumse, Liram Soklabra, Natraga, Mina Posem Tazal Libra, Amata country, Tamnabata Muktobelori. Namong Lupisu, Ngarang, Aina is Hakaya no IT, Yum the Karangan na Hangi Haidana, Ngarang say, Karangan na Halai. Maruda Namung Nupido, Mangolda, Angobidong na Pamlegalam Libani. Ahan but the idea not the Natabawakan Kalure. Adugadi, Madi, Yum Manung the Lai Patabu Nadana, Wakal Mangba, Lekat Kibu, wherever Ledam Leoza. Masi, Ozana Amukta, Kanano Karino Haibu, Yimbi Uniuza. I Yengeko. Pare, Nihak Pamlamuko. Asi Hairaka Amaibado, Imun the Sanki. Masidiki Amuk Pukam Ama, Aduga, Ising Kuzai Amaga Puraga Torakle. Asomna Troklaga, Mangolgi, Pamin the Tariba, Pak Aduda, Kongrai Zelaga Pamli, Aduga, Magi Mamangda, Pukam Adutami, Aduga, Pukam Aduda, Mana Hojik Putorakliba, Ising Adu Hajili. Masidiki, Amaiba Aduna Masinda, Karino Ama Murum Solaga, Su Haina, Omlak Kami, Aduga, Pukam Maduda Yingi. Asumna ngehak jenglaga kubak prok ahumla khuraga pukham adugi mataida pairaga yetagi oiromda tapna leiraga pukham ado tapna thangalakle aduga murum solaga amaiba adugi yumgi yana khada satlaga amaiba aduna pukhamgi ising ado haidoki masigi matung amuk hanjillaktuna phamingi phak aduda phamlaga nilamani de yenglaga hairi ibungo Nakoi no Hojik Lady by Yumpum Madudi is on two no Mapam Sakidra by Yumpum Nibungo. Nakoi bo, Yumarus Hazing Ida, Ahaiba, Kanaki Nitana Hodra bro. Oza, Kedoroge, Lepamurmoza. I hike go. Asi Haraga, Amaiba Pungona, Nilamarina Lady by Yumpum Madugi Matanga, Wari Liraki. Warrior Sigi Ahan Batanga, Matanga Sid Luizari. Matangi Anisuba Tankakta, Kari Kamdo Wuki Habidu, Mayampu Nangai Minerasi, Mayambu Aroibata, Amuka Hana, Kwaidum Zari.